ꯈꯨꯔꯨꯝꯖꯔꯤ ꯃꯌꯥꯝ ꯏꯃꯣꯏꯅꯨꯒꯤ ꯃꯊꯦꯜꯅ ꯇꯔꯥꯝꯅ ꯑꯣꯛꯆꯔꯤ. ꯉꯁꯤꯗꯤ ꯃꯌꯥꯝ ꯉꯥꯇꯣꯏ ꯊꯣꯡꯕ ꯌꯦꯡꯃꯤꯟꯅꯁꯤ. ꯅꯥꯄꯤ ꯆꯥꯕꯤ KG 3 ꯑꯗꯨꯃꯥꯏꯅ ꯂꯨꯝꯃꯤ. ꯒ꯭ꯔꯥꯁ ꯀꯥꯞꯁꯣ ꯍꯥꯏꯕꯗꯣ ꯑꯗꯨ ꯊꯣꯡꯃꯤꯟꯅꯁꯤ ꯃꯌꯥꯝ. ꯉꯁꯤꯗꯤ ꯑꯩꯈꯣꯏꯒꯤ ꯌꯨꯝꯗ ꯌꯥꯝ ꯅꯨꯡꯁꯤꯕ ꯐꯦꯃꯤꯂꯤ ꯑꯃ ꯄꯨꯟꯃꯤꯟꯅꯩꯌꯦ. ꯑꯗꯨꯅ ꯉꯥꯁꯤ ꯑꯩꯅ ꯊꯣꯡꯖꯔꯛꯀꯦ. ꯉꯁꯤꯗꯤ ꯃꯌꯥꯝ ꯉꯥꯇꯣꯏꯁꯤ ꯀꯃꯥꯏꯅ ꯇꯣꯏꯍꯟꯗꯅ ꯑꯗꯨꯒ ꯌꯥꯝ ꯂꯥꯏꯕ ꯃꯑꯣꯡꯗ ꯃꯌꯥꯝꯅꯁꯨ ꯑꯗꯨꯝ ꯊꯣꯡꯕꯗ ꯌꯥꯝ ꯂꯥꯏꯅ ꯇꯥꯕ, ꯍꯦꯛ ꯌꯦꯡꯕꯗ ꯃꯁꯛꯀ ꯌꯥꯝ ꯐꯖꯕ ꯑꯗꯨꯃꯥꯏꯅ ꯊꯣꯡꯗꯣꯏꯅꯤ. ꯑꯗꯨꯅ ꯃꯆꯜ ꯀꯩꯀꯥ ꯑꯗꯨꯝ ꯁꯦꯝꯕ ꯂꯣꯏꯖꯔꯦ. ꯈꯥꯡꯁꯤ ꯉꯁꯤꯗꯤ ꯌꯣꯠꯀꯤ ꯈꯥꯡꯗ ꯊꯣꯡꯒꯦ. ꯉꯥꯁꯤ ꯌꯥꯝꯕꯅꯤꯅ ꯊꯥꯎ ꯍꯩꯖꯔꯦ. ꯑꯗꯨꯒ ꯑꯩꯅ ꯊꯤꯠꯂꯤꯁꯤ ꯀꯥꯁꯃꯤꯔꯤ ꯂꯥꯜ ꯃꯤꯔꯆꯀ ꯑꯗꯨꯒ ꯌꯥꯏꯉꯪꯒ ꯑꯗꯨꯝ ꯄꯦꯁ ꯁꯦꯝꯃꯒ ꯍꯥꯞꯄꯁꯤꯅ ꯍꯦꯟꯅ ꯃꯆꯨ ꯐꯖꯩꯅꯀꯣ. ꯑꯗꯨꯕꯨ ꯉꯁꯤꯗꯤ ꯈꯥꯃꯦꯟ ꯑꯁꯤꯟꯕꯁꯤ ꯌꯥꯝ ꯇꯣꯏꯅ ꯉꯧꯖꯔꯣꯏ. ꯃꯔꯝꯗꯤ ꯃꯥꯅ ꯇꯣꯏꯔꯛꯄꯗ ꯉꯁꯥꯏꯒꯤ ꯑꯩꯅ ꯍꯥꯞꯀꯗꯧꯔꯤꯕ ꯉꯥꯁꯦ ꯁꯤꯁꯤꯗ ꯀꯥꯏꯊꯔꯛꯄꯗ ꯃꯥꯏ ꯃꯁꯥꯁꯦ ꯀꯟꯁꯤꯟꯅꯕꯀꯣ. ꯈꯥꯃꯦꯟ ꯑꯁꯤꯟꯕꯁꯤꯅ ꯀꯟꯁꯤꯟꯅꯅꯕ ꯉꯁꯤꯗꯤ ꯈꯥꯃꯦꯟ ꯑꯁꯤꯟꯕꯁꯤ ꯌꯥꯝ ꯇꯣꯏꯅ ꯉꯧꯖꯔꯔꯣই. ꯑꯗꯨꯅ ꯌꯥꯝ ꯇꯣꯏꯗꯅ ꯑꯗꯨꯝ ꯌꯥꯝ ꯑꯣꯠꯄꯗꯤ ꯌꯥꯗꯦ. ꯁꯤ ꯑꯍꯥꯟꯕ ꯊꯥꯗꯕꯁꯤꯗ ꯐꯖꯅ ꯑꯝꯇꯪ ꯃꯃꯨꯠ ꯇꯥꯅ ꯃꯥꯒꯤ ꯃꯔꯣꯏ ꯃꯄꯥꯡꯁꯤ ꯂꯣꯏꯅꯃꯛ ꯌꯧꯅꯅꯕ ꯑꯣꯠꯈꯥꯏꯔꯕ ꯃꯇꯨꯡꯗ ꯃꯊꯪ ꯑꯣꯟꯕꯗꯗꯤ ꯃꯈꯥꯗꯒꯤ ꯊꯤꯡꯒꯠꯂꯒ ꯑꯗꯨꯝ ꯍꯥꯏꯐꯦꯠꯇꯪ ꯑꯣꯟꯊꯣꯛꯄꯤꯕꯀꯣ. ꯑꯗꯨꯃꯥꯏꯅ ꯇꯧꯔꯒ ꯃꯌꯥꯝ ꯊꯣꯡꯃꯤꯟꯅꯁꯦ. ꯌꯥꯝ ꯂꯥꯏꯕꯅꯤ. ꯑꯩ ꯍꯤꯡꯁꯤ ꯊꯥꯎ ꯉꯧꯕꯗ ꯍꯥꯞꯆꯗ꯭ꯔꯦ. ꯁꯤꯒꯤ ꯄꯦꯁ ꯁꯦꯝꯕꯁꯤꯗ ꯑꯗꯨꯝ ꯇꯨꯝꯖꯈ꯭ꯔꯅꯤ. ꯁꯤꯗ ꯑꯣꯏꯅ ꯊꯥꯖꯖꯔꯦ. ꯑꯗꯨ ꯃꯌꯥꯝꯅꯁꯨ ꯍꯥꯎꯅ ꯊꯣꯡꯉꯒ ꯆꯥꯕꯤꯌꯣ. ꯌꯥꯝ ꯂꯥꯏꯕꯅꯤ. ꯁꯨꯃꯥꯏꯅ ꯃꯆꯨ ꯃꯃꯦꯟꯒ ꯇꯥꯕ ꯑꯗꯨꯒ ꯇꯣꯏꯗꯅ ꯃꯇꯨꯡꯒꯁꯦ ꯍꯥꯏꯐꯦꯠ ꯀꯥꯏꯍꯟꯗꯕꯤꯗꯒ ꯇꯧꯕꯀꯥꯁꯦ ꯑꯩꯈꯣꯏ ꯍꯥꯟꯅꯗꯤ ꯁꯨꯝ ꯍꯩꯔꯝꯗꯦ. ꯑꯗꯨꯝ ꯊꯣꯡꯉꯒ ꯑꯗꯨꯝ ꯍꯩꯔꯛꯄꯅꯦ. ꯃꯌꯥꯝꯁꯨ ꯇ꯭ꯔꯥꯏ ꯇꯧꯕꯤꯌꯣ. ꯑꯗꯨꯅ ꯃꯥꯒꯤ ꯍꯥꯞꯈꯤꯕ ꯃꯍꯤꯗꯣ ꯌꯥꯝ ꯊꯣꯛꯑꯦꯀꯣ. ꯑꯁꯤꯁꯤ ꯍꯥꯏꯐꯦꯠ ꯀꯪꯁꯤꯟꯗ꯭ꯔꯤ ꯐꯥꯎꯕ ꯃꯈꯥꯗꯒꯤ ꯑꯗꯨꯝ ꯃꯈꯥꯗ ꯂꯩꯕꯁꯦ ꯑꯗꯨꯝ ꯃꯊꯪꯈꯥ ꯑꯣꯟꯊꯣꯛꯄꯤꯕ ꯈꯛꯇꯅꯤꯀꯣ. ꯃꯈꯥꯗꯒꯤ ꯂꯩꯕꯁꯦ ꯑꯗꯨꯕꯨ ꯃꯩꯗꯤ ꯂꯩꯈꯠꯄꯤꯕ ꯌꯥꯗ꯭ꯔꯦ. ꯃꯩꯗꯤ ꯌꯥꯝ ꯂꯣꯗꯁꯨ ꯊꯝꯕꯤꯕ ꯌꯥꯗꯦ. ꯑꯗꯨꯝ ꯃꯌꯥꯏ ꯑꯣꯏꯔꯞꯅ ꯃꯦꯗꯤꯌꯝꯗ ꯇꯧꯕꯤꯔꯒ ꯑꯗꯨꯒ ꯎꯃꯣꯔꯣꯛ ꯃꯔꯤ ꯑꯃꯁꯨ ꯊꯥꯛꯆꯔꯦ. ꯑꯗꯨꯒ ꯍꯔꯤꯕꯣꯞꯁꯨ ꯊꯥꯗꯕꯤꯔꯦ. ꯍꯔꯤꯕꯣꯞꯁꯤ ꯍꯥꯎꯋꯦꯀꯣ. ꯑꯗꯒꯤ ꯁꯥ ꯃꯔꯣꯏ, ꯑꯋꯥ ꯐꯗꯤꯒꯣꯝꯒ ꯍꯥꯏꯕꯗꯣ ꯍꯥꯞꯆꯔꯦ. ꯑꯗꯨꯒꯤ ꯃꯇꯨꯡꯗ ꯑꯃꯨꯛ ꯑꯩꯅ ꯖꯤꯔꯥ ꯄꯥꯎꯗꯔ ꯑꯗꯨꯒ ꯒꯔꯝ ꯃꯁꯥꯂꯥ ꯑꯗꯨꯃꯥꯏꯅ ꯈꯔ ꯍꯥꯞꯆꯔꯦ. ꯑꯗꯨ ꯌꯥꯝ ꯃꯈꯥꯁꯤꯗꯒꯤ ꯑꯗꯨꯝ ꯑꯣꯈꯠꯄꯤꯕꯀꯣ. ꯃꯈꯥ ꯊꯪꯕꯁꯤꯅ ꯑꯗꯨꯝ ꯃꯊꯛꯇ ꯂꯩꯍꯟꯕ, ꯃꯊꯛꯀꯤꯁꯤꯅ ꯃꯈꯥꯗ ꯑꯗꯨꯃꯥꯏꯅ ꯆꯪꯍꯟꯕꯒ ꯃꯈꯨꯝꯁꯤ ꯈꯥꯡꯁꯤ ꯃꯥꯗꯤ ꯀꯥꯗꯤ ꯀꯥꯁꯤꯜꯂꯤꯀꯣ. ꯌꯣꯠꯀꯤ ꯈꯥꯡ ꯑꯣꯏꯕꯅꯤꯅ ꯑꯗꯨꯝ ꯀꯥꯗꯤ ꯀꯥꯁꯤꯜꯂꯦ. ꯑꯗꯨꯅ ꯑꯩꯅ ꯉꯁꯥꯏ ꯁꯦꯝꯖꯔꯒ ꯊꯝꯈꯤꯕ ꯄꯦꯁꯇꯣ ꯑꯗꯨ ꯍꯥꯞꯄꯤꯕꯗꯤ ꯌꯥꯔꯅꯤꯀꯣ. ꯍꯥꯏꯗꯤ ꯃꯥꯒꯤ ꯉꯁꯥꯏ ꯉꯥꯒꯤ ꯊꯣꯛꯂꯛꯄ ꯃꯆꯨꯝꯗꯣ ꯑꯗꯨ ꯀꯪꯁꯤꯜꯂꯛꯑꯦ. ꯊꯥꯎ ꯑꯣꯏꯅ ꯀꯥꯈꯠꯂꯛꯄ ꯃꯥꯏꯅ ꯇꯧꯋꯦ. ꯑꯗꯨꯅ ꯑꯃꯨꯛꯇꯪꯒ ꯃꯁꯤ ꯃꯈꯥꯗꯒꯤꯅ ꯑꯣꯟꯊꯣꯛꯄꯤꯕ ꯌꯥꯝ ꯇꯣꯏꯗꯅꯕ. ꯑꯗꯨꯒꯗꯤ ꯉꯁꯥꯏ ꯊꯤꯠꯆꯈꯤꯕꯗꯣ ꯁꯤꯗ ꯑꯩꯅ ꯈꯤꯇꯪ ꯍꯥꯞꯅꯤꯡꯕ ꯅꯥꯀꯨꯞꯄꯤ, ꯁꯥ ꯃꯔꯣꯏ, ꯅꯄꯥꯛꯄꯤ ꯃꯔꯥꯁꯨ ꯊꯥꯎ ꯉꯧꯕꯗ ꯍꯥꯞꯆꯈ꯭ꯔꯦꯀꯣ. ꯑꯗꯨ ꯍꯥꯞꯄꯤꯔꯒ ꯑꯃꯨꯛ ꯑꯁꯤꯅ ꯊꯨꯝꯁꯨ ꯊꯥꯛꯄꯤꯕ ꯌꯥꯔꯦ. ꯐꯖꯅ ꯑꯃꯨꯛꯇꯪ ꯑꯣꯠꯈꯥꯏꯕꯤꯔꯒ ꯃꯈꯨꯝ ꯀꯨꯞꯁꯤꯜꯂꯒ ꯁꯤꯗꯗꯤ ꯃꯩ ꯈꯤꯇꯪ ꯀꯜꯍꯟꯕ ꯌꯥꯔꯦꯀꯣ ꯃꯌꯥꯝ. ꯃꯩ khitang ꯀꯜꯍꯟꯕ ꯌꯥꯔꯦ. ꯃꯍꯤ ꯅꯥꯀꯟꯗ ꯁꯥꯔꯒ ꯂꯩ. ꯍꯣꯔꯦꯟ ꯁꯣꯛ ꯇꯧꯕ ꯃꯇꯝꯗ ꯃꯥꯒꯤ ꯃꯍꯤꯁꯤ ꯐꯖꯅ ꯅꯪꯅ ꯇꯥꯅꯅꯕꯒꯤꯗꯃꯛꯇ ꯁꯣꯛꯇꯨꯗ ꯕꯦꯁꯣꯟ ꯈꯔ ꯑꯗꯨꯝ ꯍꯥꯞꯄꯤꯕ ꯌꯥꯏꯀꯣ. ꯍꯣꯔꯦꯟ ꯕꯦꯁꯣꯟ ꯈꯔ ꯑꯗꯨꯝ ꯍꯥꯞꯀꯦ. ꯑꯗꯨꯅ ꯉꯥꯁꯤ ꯌꯥꯝ ꯇꯣꯏꯗꯦꯀꯣ. ꯈꯔ ꯍꯥꯏꯗꯤ ꯂꯣꯏꯅꯃꯛ ꯀꯩꯅꯣ ꯇꯧꯕ ꯅꯠꯇ꯭ꯔꯒꯁꯨ ꯑꯗꯨꯝ ꯃꯇꯨꯝꯗꯤ ꯁꯨꯝ ꯌꯥꯎꯋꯦ. ꯑꯩꯈꯣꯏꯅ ꯕꯥꯝꯕꯣꯟꯅ ꯊꯣꯡꯕꯗ ꯃꯇꯨꯝ ꯀꯩꯅꯣ ꯇꯧꯕꯁꯦ. ꯕꯥꯝꯕꯣꯟꯗꯤ ꯀꯣꯔꯐꯨꯒꯨꯝꯕꯗ ꯊꯣꯡꯉꯒ ꯁꯨꯡꯑꯣꯠ ꯑꯣꯠꯇꯦ. ꯑꯗꯨꯝ ꯍꯥꯏꯗꯤ ꯈꯥꯕꯩꯅ ꯊꯣꯛ ꯍꯥꯏꯕ ꯑꯣꯟꯊꯣꯛꯄ ꯑꯗꯨꯃꯥꯏꯅ ꯃꯣꯏꯒꯤ ꯈꯥꯕꯩ ꯆꯥꯛ ꯊꯤꯕꯒꯤꯗꯨꯅ ꯊꯤꯡꯒꯠꯂꯒ ꯑꯣꯟꯕꯀꯣ. ꯑꯗꯨꯃꯥꯏꯅ ꯇꯧꯋꯤ ꯃꯌꯥꯝ. ꯃꯆꯨꯁꯤꯁꯨ ꯑꯗꯨꯝ ꯌꯥꯔꯦ. ꯑꯗꯨꯅ ꯃꯈꯥꯁꯦ ꯌꯥꯝ ꯀꯥꯁꯤꯜꯂꯦ. ꯈꯥꯡꯁꯤ ꯌꯣꯠꯀꯤ ꯈꯥꯡ ꯑꯣꯏꯕꯅꯤꯅ ꯃꯩꯁꯨ ꯀꯦꯟꯗꯤꯜ ꯕꯔꯅꯔꯁꯦ ꯍꯦꯛꯇ ꯊꯥꯒꯠꯂꯕꯅꯤ. ꯑꯗꯨꯅ ꯃꯍꯤꯁꯤ ꯅꯥꯀꯟꯗ ꯁꯥꯍꯜꯂꯒ ꯊꯝꯕꯤꯕꯗꯣ. ꯍꯥꯞꯆꯤꯟꯕꯕꯨꯗꯤ ꯌꯥꯕꯒꯤ ꯇꯥꯏꯃꯤꯡꯗꯤ ꯑꯣꯏꯁꯤꯜꯂꯛꯑꯦ. ꯍꯥꯞꯄꯗꯤ ꯌꯥꯔꯅꯤ.
manamgasi yam nungsi adubu khangde chadribanina mayam mahi hapsinjare mahi se hapa matungdadi fazana sahonbira matungda magi sokki timing ama lakti phawasi mahi yawramina ko makhagi semtang kasin ko jinba tawdana ba tang okhai bi ba yare hujikti mai lekhat ba yare mai lekhalaga fazana sahonba yare magi matum si ngasai aina khamel asinbado yam toidana hapkhibaduna magi magi masase kansillaga toibagi sangsu handhadoini ma adana machusi kogi sok tawbagi timing ama muk lakshille sok tawbadi yarani mai lekhat jarabani adana sok tawbagi timing lae sumda sok tawnanaba khang am lagjare aduga sok tawraba matungdadi nam kuina thongbidrase yare ko sok tawraba matungdadi tejpata khara habase magi morok achang bise omkap thadabire nakupi adegi napakpi tilhau aduga chanam asuba sing asuba aini kitang lemhalawa sum mahau leinanaba adumaina aduga sida dum beson hapiba yare ko zira powder machan adum khara hapsilaga beson hapkhre sok tawre mayam sok tawrabanina phadikhom hapsila sok sidang tang okhai biraga tang brang saubako do nga bodi loirabane adana beson so dum ngasai khara hapkhibado adana machude sum masagi mahi jim nangshille adana yare kitang sok tale dum hapsin jabani sidaidi phadikhom lakshille phadikhom happy badaidi yare thang thaba yare mahi adum kitang yawgusu phai haidi ma aina ngasai beson hapkhibado to dum nangshilndra ko maya khairaga tang mayam taste tawhaljarage khangde masakadi yam phajare dubu hawe hawde mathangi video da hapsarake hawe wal magi wahaidu taraga chaba hongnagre aidi video da lehore mayam bye